이치나오 ꯃꯌꯥꯝ ꯀꯣ ꯑꯅꯥꯕ ꯁꯪꯕꯁꯦ ꯌꯥꯝ ꯁꯥꯊꯤꯅ ꯋꯥꯏꯑꯦꯕꯀꯣ ꯇꯨꯝꯕꯁꯨ ꯌꯥꯗꯦ ꯑꯗꯨꯝ ꯀꯩꯗꯧꯔꯛꯄꯅ ꯑꯗꯨꯝ ꯁꯪꯅ ꯂꯩ ꯑꯗꯣ ꯃꯌꯥꯝ ꯑꯃꯨꯛ ꯊꯣꯛꯂꯛꯏꯅꯦꯕꯀꯣ ꯍꯥꯏꯗꯤ ꯑꯩꯈꯣꯏ ꯃꯥꯒꯤ ꯇꯟ ꯂꯧꯕꯤꯒꯦꯅ ꯕ꯭ꯔꯦꯛꯐꯥꯁ ꯇꯧꯅꯕꯒꯤ ꯑꯗꯣ ꯇꯟꯁꯦ ꯊꯥꯎ ꯌꯥꯎꯗꯕꯤꯅꯦꯕꯀꯣ ꯁꯨꯈꯥ ꯇꯟ ꯑꯣꯏꯅ ꯂꯧꯗꯣꯏꯅꯤ ꯑꯗꯨꯒ ꯂꯥꯜ ꯆꯥꯒ ꯑꯣꯏꯅ ꯂꯧꯔꯅꯤꯕꯀꯣ ꯍꯤꯟꯖꯥꯡꯁꯤꯗꯤ ꯃꯛ ꯆꯥꯔꯔꯣꯏ ꯑꯗꯣ ꯇꯨꯝ ꯍꯧꯒꯠꯂꯛꯄꯒꯤ ꯁꯛꯐꯝꯅꯤ ꯌꯦꯡꯉꯣ ꯃꯌꯥꯝ ꯑꯍꯤꯡ ꯇꯨꯝꯗꯕꯒꯤ ꯀꯔꯤ ꯍꯥꯏꯅꯤ ꯑꯩꯁꯤꯅꯦ ꯀꯞꯅꯤꯡꯉꯦ ꯑꯩꯁꯤꯅꯦꯕꯣ ꯀꯅꯥꯝ ꯂꯩꯇꯕ ꯁꯨꯃꯥꯏꯅ ꯏꯁꯇꯤꯌꯥꯔ ꯀꯥꯔꯛꯄꯁꯤꯗꯅꯤꯁꯦ ꯑꯩꯒꯤ ꯂꯣꯏꯔꯤꯁꯦ ꯋꯥꯕꯗ ꯋꯥꯔꯦꯕꯣ ꯑꯌꯨꯛ ꯉꯟꯇꯥꯁꯤꯗ ꯑꯗꯣ ꯏꯆꯤꯟꯅꯥꯎ ꯃꯌꯥꯝ ꯀꯣ ꯍꯥꯏꯗꯤ ꯃꯦꯗꯤꯂꯦꯟꯗ ꯐꯪꯗꯦꯕꯀꯣ ꯍꯤꯗꯥꯛ ꯈꯔ ꯀꯣ ꯑꯁꯤꯒꯤꯁꯨ ꯑꯃꯨꯛ ꯂꯩꯕ ꯊꯣꯛꯂꯛꯏꯅꯤ ꯃꯄꯥꯟꯗ ꯍꯤꯗꯥꯛ ꯂꯩꯅ ꯈꯨꯖꯥꯝ ꯑꯃ ꯄꯨꯕꯗ ꯈꯨꯗꯥꯡꯒ ꯁꯤꯊꯔꯦ ꯊꯥꯖꯗ꯭ꯔꯥ ꯑꯔꯣꯏ ꯈꯝ ꯅꯥꯏꯗꯦ ꯑꯗꯣ ꯑꯩꯈꯣꯏ ꯃꯥꯒꯤꯀꯣ ꯆꯥ ꯑꯁꯤꯃ ꯂꯧꯕꯤꯔꯛꯑꯦꯕꯀꯣ ꯑꯗꯣ ꯍꯤꯗꯥꯛꯁꯦ ꯊꯝꯕ ꯆꯟꯗ꯭ꯔꯦ ꯇꯦꯕꯜꯗꯒꯤ ꯍꯦꯟꯗꯣꯔꯛꯇꯅ ꯆꯤꯌꯥꯔꯗ ꯑꯃꯨꯛ ꯊꯝꯒꯠꯂꯛꯑꯕꯅꯤ